ꯑꯩꯈꯣꯏꯒꯤ ꯏꯔꯛꯇ ꯅꯨꯄꯤ ꯑꯣꯏꯕꯤꯁꯤꯡꯅ ꯅꯣꯡꯃꯒꯤ ꯄꯨꯟꯁꯤꯗ ꯆꯦꯛꯁꯤꯟꯒꯗꯕ ꯐꯤꯕꯝ ꯑꯃꯗꯤ ꯊꯕꯛ ꯀꯌꯥꯃꯔꯨꯝ ꯂꯩꯔꯕꯁꯨ ꯑꯩꯈꯣꯏꯅ ꯊꯧꯁꯥꯗꯕꯗꯒꯤ ꯅꯠꯇ꯭ꯔꯒ ꯍꯥꯏꯔꯤꯕꯁꯤꯡ ꯑꯗꯨꯒ ꯃꯔꯤ ꯂꯩꯅꯕ ꯒ꯭ꯌꯥꯟ ꯂꯧꯁꯤꯡ ꯏꯁꯂꯥꯃꯤꯛꯀꯤ ꯏꯂꯝ ꯂꯩꯇꯕꯗꯒꯤ ꯄꯨꯟꯁꯤꯒꯤ ꯈꯨꯠꯍꯤꯡꯗ ꯐꯖꯕ ꯃꯍꯧꯁꯥꯗꯒꯤ ꯅꯥꯊꯩꯔꯤ꯫ ꯍꯥꯏꯔꯤꯕ ꯅꯨꯄꯤꯁꯤꯡꯅ ꯆꯦꯛꯁꯤꯟꯒꯗꯕ ꯍꯤꯔꯝ ꯑꯁꯤꯗ ꯃꯧꯂꯥꯅꯥ ꯑꯁꯔꯐ ꯑꯂꯤ ꯁꯥꯍꯦꯕꯅ ꯋꯥꯐꯝ ꯈꯔꯗꯪ ꯊꯝꯕꯤꯔꯛꯏ꯫ ꯃꯨꯁꯂꯤꯝ ꯁꯃꯥꯖ ꯑꯁꯤꯕꯨ ꯃꯁꯛ ꯃꯆꯨ ꯊꯣꯛꯄ ꯇꯔꯪ ꯇꯔꯪꯕ ꯁꯃꯥꯖ ꯑꯃ ꯑꯣꯏꯍꯟꯅꯕꯒꯤꯗꯃꯛꯇ ꯅꯨꯄꯤꯁꯤꯡꯒꯤ ꯊꯧꯗꯥꯡ ꯌꯥꯝꯅ ꯆꯥꯎꯏ꯫ ꯅꯨꯄꯤꯁꯤꯡꯅ ꯄꯥꯛ ꯁꯥꯐ ꯑꯣꯏꯅ ꯏꯀꯥꯏꯕ ꯑꯃꯁꯨꯡ ꯍꯌꯥ ꯂꯩꯅ ꯃꯁꯥꯕꯨ ꯁꯦꯟꯅꯔꯒ ꯆꯠꯂꯤ ꯃꯈꯩ ꯁꯃꯥꯖꯗ ꯁꯥꯟꯇꯤ ꯂꯥꯛꯀꯅꯤ꯫ ꯍꯤꯔꯝ ꯑꯁꯤꯒ ꯃꯔꯤ ꯂꯩꯅꯅ ꯅꯨꯄꯤꯁꯤꯡꯅ ꯆꯦꯛꯁꯤꯟꯒꯗꯕ ꯋꯥꯐꯝ ꯈꯔ ꯊꯝꯖꯔꯤ꯫ ꯃꯤꯡ ꯑꯀꯥꯕꯤꯔꯤꯟ ꯎꯂꯃꯥ ꯍꯖꯔꯠꯁꯤꯡꯅ ꯍꯥꯏ ꯃꯗꯨꯗꯤ ꯂꯧꯅ ꯂꯩꯅꯕ ꯌꯥꯕ ꯅꯨꯄꯥꯁꯤꯡꯒꯤ ꯃꯃꯥꯡꯗ ꯌꯥꯔꯤꯕ ꯃꯈꯩ ꯅꯨꯄꯤꯁꯤꯡꯒꯤ ꯃꯤꯡ ꯐꯣꯡꯗꯣꯛꯂꯣꯏꯗꯕꯅꯤ꯫ ꯀꯔꯤꯒꯨꯝꯕ ꯇꯉꯥꯏ ꯐꯗꯕꯃꯛ ꯅꯠꯇ꯭ꯔꯕꯗꯤ ꯑꯇꯣꯞꯄꯒꯤ ꯃꯤꯡꯒ ꯄꯛꯁꯤꯟꯅꯔꯒ ꯀꯧꯒꯗꯕꯅꯤ꯫ ꯈꯨꯗꯝ ꯑꯣꯏꯅ ꯖꯕꯤꯔꯒꯤ ꯃꯆꯦ ꯅꯠꯇ꯭ꯔꯒ ꯏꯛꯕꯥꯜꯒꯤ ꯃꯃꯥ ꯅꯠꯇ꯭ꯔꯒ ꯖꯨꯕꯦꯔꯒꯤ ꯃꯆꯥꯅꯨꯄꯤ ꯑꯁꯨꯝꯅ ꯍꯥꯏꯕ ꯀꯧꯕꯅ ꯍꯦꯟꯅ ꯐꯩ꯫ ꯃꯔꯝꯗꯤ ꯑꯁꯦꯡꯕ ꯃꯤꯡ ꯍꯥꯏꯕꯗ ꯂꯧꯅ ꯂꯩꯅꯕ ꯌꯥꯕ ꯅꯤꯄꯥꯁꯤꯡꯒꯤ ꯊꯃꯣꯏꯗ ꯐꯠꯇꯕ ꯏꯊꯤꯜ ꯑꯃ ꯐꯥꯎꯏ꯫ ꯑꯗꯨꯝ ꯑꯣꯏꯅꯃꯛ ꯁ꯭ꯀꯨꯜ ꯀꯣꯂꯦꯖꯒꯤ ꯑꯦꯗꯃꯤꯁꯟ ꯇꯧꯕꯗ ꯅꯠꯇ꯭ꯔꯒ ꯁꯥꯔꯇꯤꯐꯤꯀꯦꯠꯅꯆꯤꯡꯕ ꯂꯧꯕꯗ ꯑꯁꯦꯡꯕ ꯃꯤꯡ ꯇꯉꯥꯏ ꯐꯗꯦ꯫ ꯈꯣꯟꯖꯦꯜ ꯅꯨꯄꯤꯁꯤꯡꯅ ꯌꯨꯝꯗꯁꯨ ꯈꯣꯟꯖꯦꯜ ꯄꯤꯛꯅ ꯋꯥ ꯉꯥꯡꯕꯒꯤ ꯍꯩꯅꯕꯤ ꯊꯝꯒꯗꯕꯅꯤ꯫ ꯌꯨꯝꯊꯪꯅꯕ ꯇꯥꯟꯅꯕ ꯉꯥꯡꯕ, ꯐꯥꯛ ꯐꯥꯛ ꯅꯣꯛꯄ, ꯈꯣꯟꯖꯦꯜ ꯋꯥꯡꯅ ꯀꯅꯥꯒꯨꯝꯕ ꯑꯃꯕꯨ ꯀꯧꯕ, ꯂꯥꯎ ꯈꯣꯡꯕ ꯑꯁꯤꯅꯆꯤꯡꯕ ꯇꯧꯔꯣꯏꯗꯕꯅꯤ꯫ ꯄꯨꯝꯅꯃꯛ ꯑꯁꯤ ꯐꯠꯇꯦ꯫ ꯀꯅꯥꯒꯨꯝꯕ ꯁꯛꯈꯪꯅꯗꯕ ꯅꯨꯄꯥ ꯑꯃꯗ ꯄꯔꯗꯥꯒꯤ ꯃꯔꯨꯝꯗꯒꯤ ꯋꯥ ꯉꯥꯡꯕ ꯇꯥꯔꯕꯁꯨ ꯈꯣꯟꯖꯦꯜ ꯊꯣꯠꯄ ꯑꯃꯗꯤ ꯋꯥꯍꯩ ꯁꯦꯝ ꯁꯥꯔꯒ ꯃꯦꯡꯅ ꯉꯥꯡꯕ ꯇꯧꯔꯣꯏꯗꯕꯅꯤ꯫ ꯃꯔꯝꯗꯤ ꯃꯁꯤꯅ ꯃꯤ ꯑꯗꯨꯒꯤ ꯊꯃꯣꯏꯗ ꯆꯤꯡꯁꯤꯟꯅꯅꯕ ꯃꯔꯝ ꯑꯣꯏꯍꯜꯂꯤ ꯑꯃꯁꯨꯡ ꯑꯅꯥꯕ ꯑꯣꯏꯍꯜꯂꯤ꯫ ꯅꯨꯄꯤꯁꯤꯡꯅ ꯊꯣꯠ ꯅꯧꯅ ꯉꯥꯡꯒꯗꯕꯗꯤ ꯃꯍꯥꯛꯀꯤ ꯃꯄꯨꯔꯣꯏꯕ ꯈꯛꯇꯗꯅꯤ꯫ ꯃꯁꯤꯒꯤ ꯑꯣꯟꯅ ꯇꯩꯅꯕꯗ ꯅꯨꯄꯤ ꯈꯔꯗꯗꯤ ꯃꯄꯨꯔꯣꯏꯕꯒꯤ ꯃꯃꯥꯡꯗ ꯇꯤꯡꯈꯪ ꯇꯨꯝꯕꯧ ꯁꯥꯔꯒ ꯉꯥꯡꯉꯤ, ꯑꯗꯨꯒ ꯂꯝꯂꯥꯟꯕ ꯅꯤꯄꯥꯁꯤꯡꯗꯅ ꯊꯣꯠꯅ ꯅꯧꯅ ꯉꯥꯡꯉꯤ꯫ ꯎꯜꯇꯥꯅꯤ ꯇꯧꯔꯤꯕꯁꯤ ꯍꯥꯏꯕꯗꯤ ꯃꯊꯛ ꯃꯈꯥ ꯑꯣꯟꯅꯕ ꯃꯑꯣꯡꯅꯤ ꯆꯠꯂꯤꯕꯁꯤ꯫ ꯃꯊꯛ ꯃꯈꯥ ꯏꯑꯣꯟꯇ ꯑꯣꯟꯅꯕ ꯃꯑꯣꯡꯅꯤ ꯑꯩꯈꯣꯏꯒꯤ ꯁꯃꯥꯖꯗ ꯎꯔꯤꯕꯁꯤ꯫ ꯑꯂꯥꯃꯥ ꯁꯥꯃꯤꯅ ꯏꯔꯤ ꯃꯗꯨꯗꯤ ꯇꯉꯥꯏ ꯐꯗꯕ ꯃꯇꯝꯗ ꯂꯝꯂꯥꯟꯕ ꯅꯤꯄꯥꯁꯤꯡꯗ ꯋꯥꯔꯤ ꯁꯥꯕ ꯌꯥꯏ꯫ ꯇꯧꯏꯒꯨꯝꯕꯁꯨꯡ ꯈꯣꯟꯖꯦꯜ ꯊꯣꯠꯅ ꯃꯦꯡꯅ ꯂꯝꯂꯥꯟꯕ ꯅꯨꯄꯥ ꯑꯗꯨꯒꯤ ꯄꯨꯛꯅꯤꯡ ꯆꯤꯡꯁꯤꯟꯒꯗꯕ ꯃꯑꯣꯡ ꯑꯗꯨꯗꯗꯤ ꯖꯥꯏꯖ ꯍꯥꯏꯕꯗꯤ ꯑꯌꯥꯕ ꯑꯣꯏꯗꯦ꯫ ꯃꯔꯝ ꯑꯁꯤꯅ ꯅꯨꯄꯤꯁꯤꯡꯅ ꯑꯖꯥꯟ ꯍꯥꯏꯕ ꯌꯥꯍꯟꯗ꯭ꯔꯤꯕꯅꯤ꯫ ꯁꯂꯥꯝ ꯇꯧꯕ ꯅꯨꯄꯤꯁꯤꯡꯅ ꯂꯝꯂꯥꯟꯕ ꯅꯤꯄꯥꯗ ꯁꯂꯥꯝ ꯇꯧꯔꯣꯏꯗꯕꯅꯤ꯫ ꯑꯗꯨꯝ ꯑꯣꯏꯅꯃꯛ ꯈꯪꯅ ꯆꯥꯟꯅꯕ ꯍꯥꯏꯕꯗꯤ ꯃꯔꯤ ꯃꯇꯥꯁꯤꯡꯗ ꯄꯔꯗꯥꯒꯤ ꯃꯅꯨꯡꯗ ꯂꯩꯔꯒ ꯁꯂꯥꯝ ꯇꯧꯕ ꯖꯥꯏꯖꯅꯤ, ꯑꯌꯥꯕ ꯂꯩ꯫ ꯑꯁꯨꯝꯅ ꯑꯍꯜ ꯑꯣꯏꯔꯕ ꯅꯠꯇ꯭ꯔꯒ ꯑꯣꯏꯔꯕꯤꯁꯤꯡꯗ ꯅꯤꯄꯥꯅ ꯅꯠꯇ꯭ꯔꯒ ꯅꯨꯄꯤꯅ ꯁꯂꯥꯝ ꯇꯧꯕ ꯌꯥꯏ꯫ ꯑꯔꯦꯝꯕ ꯏꯁꯤꯡ ꯅꯨꯄꯤꯁꯤꯡꯅ ꯂꯝꯂꯥꯟꯕ ꯅꯤꯄꯥꯒꯤ ꯑꯔꯦꯝꯕ ꯏꯁꯤꯡ ꯅꯠꯇ꯭ꯔꯒ ꯑꯆꯥꯄꯣꯠ ꯆꯥꯕ ꯊꯛꯄ ꯖꯥꯏꯖ ꯑꯣꯏꯗꯦ꯫ ꯃꯁꯤ ꯑꯔꯣꯟꯕ ꯃꯔꯤ ꯑꯃ ꯂꯩꯅꯕꯒꯤ ꯏꯪꯒꯤꯠ ꯑꯃꯅꯤ꯫ ꯍꯥꯏꯕꯗꯤ ꯃꯁꯤꯅ ꯑꯔꯣꯟꯕ ꯃꯔꯤ ꯑꯃ ꯈꯪꯅ ꯑꯃꯁꯨꯡ ꯈꯪꯗꯅ ꯃꯔꯤ ꯂꯩꯅꯍꯜꯂꯛꯏ꯫ ꯑꯗꯨꯝ ꯑꯣꯏꯅꯃꯛ ꯃꯦꯍꯃꯥꯟ ꯅꯠꯇ꯭ꯔꯒ ꯕꯨꯔꯖꯨꯛꯁꯤꯡꯒꯤ ꯑꯔꯦꯝ ꯑꯄꯥ ꯕꯔꯀꯠ ꯐꯪꯅꯕ ꯆꯥꯕꯗꯤ ꯖꯥꯏꯖꯅꯤ꯫ ꯄꯨꯛꯅꯤꯡꯒꯤ ꯅꯤꯌꯠꯇ ꯂꯩꯈ꯭ꯔꯦ꯫ ꯅꯤꯌꯠ ꯆꯨꯝꯂꯒꯅ ꯖꯥꯏꯖ, ꯆꯨꯝꯗ꯭ꯔꯒꯅ ꯅꯥꯖꯥꯏꯖ ꯑꯣꯏ꯫ ꯍꯥꯏꯔꯤꯕ ꯑꯔꯣꯏꯕꯒꯤ ꯋꯥꯐꯝ ꯑꯁꯤꯁꯨ ꯅꯨꯄꯤꯒꯤ ꯐꯤꯔꯣꯜ ꯅꯨꯄꯤꯁꯤꯡꯅ ꯃꯈꯣꯏꯒꯤ ꯁꯦꯠꯅ ꯏꯟꯅꯕ ꯐꯤꯔꯣꯜ ꯂꯝꯂꯥꯟꯕ ꯅꯤꯄꯥꯁꯤꯡꯅ ꯎꯒꯗꯕ ꯃꯐꯝꯗ ꯌꯥꯟꯕ ꯐꯧꯕ ꯇꯧꯔꯣꯏꯗꯕꯅꯤ꯫ ꯐꯤꯔꯣꯜ ꯑꯗꯨ ꯎꯔꯒ ꯅꯤꯄꯥꯁꯤꯡꯒꯤ ꯊꯃꯣꯏꯗ ꯐꯠꯇꯕ ꯅꯤꯌꯠ ꯂꯥꯛꯏ꯫ ꯃꯔꯝ ꯑꯁꯤꯅ ꯃꯆꯤ ꯃꯔꯣꯝꯗ ꯌꯦꯡꯂꯒ ꯌꯥꯟꯒꯗꯕꯅꯤ꯫ ꯅꯨꯄꯤꯁꯤꯡꯒꯤ ꯁꯝꯆꯦꯠ ꯍꯥꯠꯄꯗ ꯁꯝ ꯀꯦꯜꯂꯛꯂꯕꯗꯤ ꯃꯤ ꯎꯔꯣꯏꯗꯕ ꯃꯐꯝꯗ ꯐꯨꯝꯖꯤꯟꯒꯗꯕꯅꯤ꯫ ꯂꯝꯂꯥꯟꯕ ꯅꯤꯄꯥꯁꯤꯡꯕꯨ ꯎꯍꯜꯂꯣꯏꯗꯕꯅꯤ꯫ ꯀꯅꯥꯒꯨꯝꯕ ꯃꯔꯝꯆꯠ ꯆꯨꯝꯗꯕ ꯃꯤꯁꯤꯡꯗꯤ ꯁꯝꯗ ꯖꯥꯗꯨ ꯃꯟꯇ꯭ꯔ ꯇꯧꯁꯤꯜꯂꯤ, ꯑꯗꯨꯅ ꯆꯦꯛꯁꯤꯟꯒꯗꯕꯅꯤ꯫ ꯃꯄꯥꯟ ꯊꯣꯡꯒꯤ ꯂꯩꯇꯦꯡ ꯅꯨꯄꯤꯁꯤꯡꯅ ꯈꯣꯡ ꯈꯨꯠꯇ ꯁꯤꯕ ꯂꯤꯛ ꯀꯣꯟ ꯅꯤꯄꯥꯁꯤꯡꯗ ꯎꯍꯜꯂꯣꯏꯗꯕꯅꯤ꯫ ꯃꯔꯨꯑꯣꯏꯅ ꯃꯈꯣꯜ ꯊꯣꯛꯄ ꯈꯣꯟꯖꯦꯜꯒꯨꯝꯕ ꯑꯣꯏꯔꯕꯗꯤ ꯑꯃꯨꯛ ꯍꯦꯟꯅ ꯐꯠꯇ꯭ꯔꯦ꯫ ꯃꯔꯝꯗꯤ ꯈꯣꯡꯖꯤꯒꯤ ꯅꯠꯇ꯭ꯔꯒ ꯈꯨꯖꯤꯒꯤ ꯃꯈꯣꯜꯗ ꯐꯤꯠꯇꯅ ꯌꯥꯝꯅ ꯂꯩ꯫ ꯇꯐꯁꯤꯔ ꯀꯕꯤꯔꯗ ꯑꯁꯨꯝꯅ ꯏꯔꯤ ꯃꯗꯨꯗꯤ ꯅꯨꯄꯤꯁꯤꯡꯒꯤ ꯈꯣꯡꯖꯤꯒꯤ ꯃꯈꯣꯜ ꯇꯥꯕꯗ ꯅꯤꯄꯥꯁꯤꯡꯒꯤ ꯏꯟꯗ꯭ꯔꯤꯒꯤ ꯑꯄꯥꯝꯕ ꯄꯣꯛꯍꯜꯂꯤ꯫ ꯍꯗꯤꯁꯇ ꯂꯥꯛꯏ ꯃꯗꯨꯗꯤ ꯈꯣꯡꯖꯤꯒꯤ ꯅꯠꯇ꯭ꯔꯒ ꯂꯤꯛꯀꯤ ꯃꯈꯣꯜ, ꯂꯤꯛꯀꯤ ꯑꯃꯗꯤ ꯈꯨꯖꯤꯒꯤ ꯃꯈꯣꯜ ꯈꯨꯗꯤꯡꯒ ꯁꯩꯇꯥꯟ ꯂꯣꯏꯅꯩ꯫ ꯑꯕꯨ ꯗꯥꯎꯗ ꯂꯩꯇꯦꯡ ꯇꯧꯔꯒ ꯊꯣꯛꯄ ꯏꯃꯨꯡ ꯃꯅꯨꯡ ꯃꯔꯤ ꯃꯇꯥꯁꯤꯡ ꯅꯠꯇꯅ ꯑꯇꯣꯞꯄꯒꯤ ꯃꯥꯡꯗ ꯅꯨꯄꯤꯅ ꯂꯩꯇꯦꯡ ꯇꯧꯔꯒ ꯆꯠꯄ ꯀꯌꯥꯃꯠꯀꯤ ꯅꯨꯃꯤꯠꯇ ꯃꯉꯥꯜ ꯈꯖꯤꯛ ꯐꯥꯎꯕ ꯂꯩꯔꯣꯏꯗꯕ ꯑꯃꯝꯕ ꯑꯗꯨꯒ ꯄꯥꯡꯈꯛꯅꯤ꯫ ꯂꯝꯕꯤ ꯆꯠꯄ ꯅꯨꯄꯤꯁꯤꯡꯅ ꯐꯤꯇꯅꯥꯗꯒꯤ ꯍꯤꯡꯅꯅꯕ ꯂꯝꯕꯤꯒꯤ ꯃꯌꯥꯏꯗ ꯆꯠꯂꯣꯏꯗꯕꯅꯤ꯫ ꯅꯕꯤ ꯑꯂꯩꯍꯤꯁꯁꯂꯥꯝꯅ ꯍꯥꯏꯕꯗꯤ ꯏꯕꯨꯡꯉꯣꯅ ꯍꯥꯏꯕꯤꯔꯝꯃꯤ ꯃꯗꯨꯗꯤ ꯅꯈꯣꯏꯒꯤꯗꯃꯛꯇ ꯂꯝꯕꯤꯒꯤ ꯃꯌꯥꯏꯗ ꯆꯠꯄ ꯐꯠꯇꯦ꯫
nakhoi di lambi ki matai da satgadabani asumna gari ni singba tongba tarabasu matai da phamnaba honnagadabani nipa singna su makhoi gi befar tawbi gadabani nupi singna su tayang tasoina khanba befar amadi sanman tawbi daba hanthaba thaki wakhalni habidi nupi singbu tayang tasoina khanba befar tawbi daba sanman tawbi daba asima hanthaba thaki wakhalni makhoi gi fizi fina phawa molhandana ba hotna ba muslim nipa singi thaudangni aron athup liba nipa singna magi nupi gi amasung nupi singna magi nipa gi aron athup atopada liroi dabani rasulullah sallallahu alaihi wasallam na habidi ibungana masi thinglammi maram asina matei manaw lenmin nabagi halat atopada khak liroi dabani fi amatada tuminnaba nipa ani natraga nupi ani fi amakaktada illaga tuminnaba sari na thingi hadis lai madudi asumna tuminnaba na indrigi apamba pohan batana tana aran bada khongdai rasulullah sallallahu alaihi wasallam na habirami madudi nakoi gina sasing sahi tare surabadi namazi hukum tawro aduga sahi tara surabadi namaz sondabada phuro amasu phamung tongal hallo abu dawud sahi taragi tangkak lanthok kharabadi indrigi apamba pokpa haurabani maram asina angang sing tongan tongan hiban batangai fadre. Hey there, subscribe to my channel and also press this bell icon.